ꯃꯅꯤꯄꯨꯔꯒꯤ ꯀꯪꯂꯥ ꯑꯃꯁꯨꯡ ꯀꯪꯂꯥ ꯁꯥꯅ ꯁꯤꯝꯕꯣꯜ ꯑꯣꯏꯕ ꯂꯩꯕꯥꯛ ꯑꯁꯤꯒꯤ ꯋꯥꯔꯁꯤꯞ INS Imphal ꯉꯁꯤ ꯃꯅꯤꯄꯨꯔꯒꯤ ꯆꯤꯐ ꯃꯤꯅꯤꯁꯇꯔ N Biren ꯌꯥꯎꯅ ꯌꯨꯅꯤꯌꯟ ꯗꯤꯐꯦꯟꯁ ꯃꯤꯅꯤꯁꯇꯔ ꯔꯥꯖꯅꯥꯊ ꯁꯤꯡꯅ ꯃꯥꯏꯈꯨꯝ ꯍꯥꯡꯗꯣꯛꯈ꯭ꯔꯦ꯫ ꯅ꯭ꯌꯨ ꯗꯦꯜꯂꯤꯗ ꯄꯥꯡꯊꯣꯛꯈꯤꯕ ꯊꯧꯔꯝ ꯑꯗꯨꯗ ꯗꯤꯐꯦꯟꯁ ꯁ꯭ꯇꯥꯐꯀꯤ chief general Anil Chauhan, Chief of the Naval Staff Admiral R Hari Kumar ꯑꯃꯗꯤ ꯃꯤꯅꯤꯁꯇꯔ ꯑꯣꯐ ꯗꯤꯐꯦꯟꯁ ꯑꯃꯁꯨꯡ ꯃꯅꯤꯄꯨꯔ ꯂꯩꯉꯥꯛꯀꯤ ꯑꯣꯐꯤꯁꯤꯌꯦꯜ ꯀꯌꯥꯅ ꯁꯔꯨꯛ ꯌꯥꯈꯤ꯫ ꯏꯟꯗꯤꯌꯥꯒꯤ ꯏꯟꯗꯤꯄꯦꯟꯗꯦꯟꯁ, ꯁꯣꯚꯔꯦꯟꯇꯤ ꯑꯃꯁꯨꯡ ꯁꯦꯀ꯭ꯌꯨꯔꯤꯇꯤꯗ ꯃꯅꯤꯄꯨꯔꯅ ꯀꯠꯊꯣꯛꯈꯤꯕ ꯀꯌꯥ ꯑꯗꯨꯕꯨ ꯏꯀꯥꯏ ꯈꯨꯝꯅꯕ ꯎꯠꯄ ꯑꯣꯏꯅ ꯂꯩꯕꯥꯛ ꯑꯁꯤꯒꯤ ꯃꯄꯥꯡꯒꯜ ꯀꯜꯂꯕ ꯋꯥꯔꯁꯤꯞ ꯑꯃ ꯑꯣꯏꯅ INS Imphal ꯑꯁꯤ 15B steel guided missile destroyer ꯑꯃ ꯑꯣꯏꯅ ꯁꯦꯝꯒꯠꯈꯤꯕꯅꯤ꯫ ꯏꯟꯗꯤꯌꯟ ꯅꯦꯚꯤ ꯋꯥꯔꯁꯤꯞ ꯗꯤꯖꯥꯏꯟ ꯕ꯭ꯌꯨꯔꯣꯅ ꯗꯤꯖꯥꯏꯟ ꯇꯧꯗꯨꯅ ꯃꯨꯝꯕꯥꯏꯗ ꯂꯩꯕ ꯃꯖꯥꯒꯣꯟ ꯗꯣꯛ ꯁꯤꯞꯕꯤꯜꯗꯔ ꯂꯤꯃꯤꯇꯦꯗ, MDLꯅ ꯁꯦꯝꯒꯠ ꯁꯥꯒꯠꯈꯤꯕ INS Imphal ꯋꯥꯔꯁꯤꯞ ꯑꯁꯤꯗ ꯃꯦꯗꯤꯌꯝ ꯔꯦꯟꯖꯀꯤ ꯑꯣꯏꯕ surface to air missile, BrahMos surface to surface missile, indigenous torpedo tube launcher, anti submarine indigenous rocket launcher ꯑꯃꯗꯤ 76 mmꯒꯤ ꯁꯨꯄꯔ ꯔꯦꯄꯤꯗ ꯒꯟ ꯃꯥꯎꯟꯠ ꯌꯥꯎꯔꯤ꯫ ꯋꯥꯔꯁꯤꯞ ꯑꯁꯤꯗ ꯌꯥꯎꯔꯤꯕ ꯈꯨꯠꯁꯨ ꯈꯨꯠꯂꯥꯏꯁꯤꯡ ꯑꯁꯤ ꯆꯥꯗ 75ꯗꯤ ꯂꯩꯕꯥꯛ ꯑꯁꯤꯅ ꯄꯨꯊꯣꯛꯄ ꯑꯃꯗꯤ ꯁꯦꯝ ꯁꯥꯕ ꯉꯥꯛꯇꯅꯤ꯫ ꯃꯥꯂꯦꯝꯗ ꯂꯩꯔꯤꯕ ꯇꯦꯛꯅꯣꯂꯣꯖꯤꯒꯤ ꯈꯨꯃꯥꯡ ꯆꯥꯎꯁꯤꯜꯂꯕ ꯋꯥꯔꯁꯤꯞꯁꯤꯡꯒꯤ ꯃꯅꯨꯡꯗ INS Imphal ꯑꯁꯤꯁꯨ ꯁꯤꯡꯊꯥꯅꯤꯡꯉꯥꯏ ꯑꯣꯏꯕ ꯑꯃꯅꯤ꯫ ꯍꯧꯈꯤꯕ ꯑꯣꯛꯇꯣꯕꯔ ꯊꯥꯒꯤ ꯇꯥꯡ 20ꯗ MDLꯅ ꯏꯟꯗꯤꯌꯟ ꯅꯦꯚꯤꯗ ꯈꯨꯠꯁꯤꯟꯅꯔꯛꯈꯤꯕ INS Imphal ꯑꯁꯤ ꯄ꯭ꯔꯣꯖꯦꯛ ꯃꯔꯤ ꯊꯣꯛꯅ ꯄꯥꯏꯈꯠꯀꯗꯕ 15B steel guided missile ꯗꯦꯁꯇ꯭ꯔꯣꯌꯔꯒꯤ ꯑꯍꯨꯝꯁꯨꯕ ꯄ꯭ꯔꯣꯖꯦꯛꯅꯤ꯫ ꯑꯠꯃꯅꯤꯔꯚꯔ ꯚꯥꯔꯠꯀꯤ ꯁꯔꯨꯛ ꯑꯃ ꯑꯣꯏꯅ ꯁꯦꯝꯒꯠꯂꯛꯈꯤꯕ ꯋꯥꯔꯁꯤꯞ ꯑꯁꯤ ꯀꯃꯤꯁꯟ ꯇꯧꯗ꯭ꯔꯤꯉꯩ ꯃꯥꯡꯑꯣꯏꯅꯅ ꯕ꯭ꯔꯍꯃꯣꯁ ꯃꯤꯁꯥꯏꯜ ꯃꯥꯏ ꯄꯥꯛꯅ ꯆꯥꯌꯦꯡ ꯇꯧꯈ꯭ꯔꯦ꯫ ꯏꯟꯗꯤꯌꯟ ꯅꯦꯚꯤꯒꯤ ꯃꯄꯥꯡꯒꯜ ꯀꯜꯂꯕ ꯑꯃꯁꯨꯡ ꯈꯨꯃꯥꯡ ꯆꯥꯎꯁꯤꯜꯂꯕ ꯇꯦꯛꯅꯣꯂꯣꯖꯤ ꯀꯌꯥ ꯌꯥꯎꯔꯕ ꯋꯥꯔꯁꯤꯞ ꯑꯁꯤ ꯏꯝꯐꯥꯜꯒꯤ ꯃꯃꯤꯡ ꯂꯧꯗꯨꯅ ꯊꯣꯜꯂꯛꯄ ꯑꯁꯤꯗ ꯏꯟꯗꯤꯌꯟ ꯅꯦꯚꯤꯒꯤ ꯃꯥꯏꯀꯩꯗꯒꯤ ꯑꯄꯦꯟꯕ ꯐꯣꯡꯗꯣꯛꯈꯤ꯫